ꯑꯣꯏꯅ ꯑꯩꯈꯣꯏꯒꯤ ꯍꯧꯖꯤꯛ ꯍꯧꯖꯤꯛ ꯃꯅꯤꯄꯨꯔꯗ ꯉꯔꯥꯡ ꯃꯤꯌꯥꯝꯅꯁꯨ ꯌꯥꯝꯅ ꯃꯤꯄꯥꯏꯅꯈꯤꯕ ꯑꯩꯈꯣꯏꯒꯤ ꯑꯣꯏꯜ ꯇꯦꯡꯀꯔꯁꯤꯡꯒꯤ ꯊꯕꯛ ꯂꯦꯞꯄꯒꯤ ꯈꯣꯡꯖꯪ ꯆꯪꯁꯤꯟꯒꯅꯤ ꯍꯥꯏꯕꯒꯤ ꯄꯥꯎꯁꯤꯅꯤ ꯑꯣꯖꯥ꯫ ꯑꯩꯈꯣꯏꯒꯤ ꯗ꯭ꯔꯥꯏꯚꯔꯁꯤꯡꯅ ꯅꯣꯡꯃ ꯁ꯭ꯇꯥꯔꯤꯡ ꯊꯥꯗꯣꯛꯄꯗ ꯑꯩꯈꯣꯏ ꯇꯝꯄꯥꯛꯀꯤ ꯑꯌꯥꯝꯕ ꯄꯝꯁꯤꯡ ꯂꯣꯏꯅ ꯊꯣꯡ ꯂꯣꯟꯈꯤꯕ, ꯑꯗꯨꯒ ꯊꯣꯡ ꯂꯣꯟꯕ ꯄꯝꯁꯤꯡꯒꯤ ꯃꯃꯥꯡꯗꯅ ꯕ꯭ꯂꯦꯛꯇ ꯑꯩꯈꯣꯏꯒꯤ ꯃꯤꯁꯤ ꯄꯔꯦꯡ ꯁꯥꯅ ꯊꯥꯎ ꯌꯣꯟꯕꯒꯤ ꯀꯜꯆꯔ ꯑꯃ ꯎꯍꯟꯕ, ꯑꯗꯨꯒ ꯊꯥꯎ ꯄꯤꯕꯁꯤꯡꯗꯅ ꯑꯩꯈꯣꯏꯒꯤ ꯒꯥꯔꯤ ꯃꯌꯥꯝ ꯑꯃꯅ ꯑꯩꯈꯣꯏꯒꯤ ꯀ꯭ꯌꯨ ꯂꯦꯞꯄꯒꯤ ꯐꯤꯕꯝ ꯎꯈꯤ ꯍꯥꯏꯕ ꯇꯥꯔꯦ꯫ ꯑꯗꯨ ꯂꯩꯉꯥꯛꯀ ꯌꯥꯅꯕ ꯄꯨꯔꯛꯇꯨꯅ ꯑꯩꯈꯣꯏ MoU sign ꯇꯧꯅꯈ꯭ꯔꯦ, ꯑꯗꯨꯒ ꯈꯣꯡꯖꯪꯁꯤ ꯍꯟꯗꯣꯛꯂꯕ ꯌꯥꯕꯒꯤ ꯐꯤꯕꯝꯗ ꯂꯩꯔꯦ ꯍꯥꯏꯕꯗꯨꯅꯤ꯫ ꯀꯃꯥꯏꯅ ꯌꯦꯡꯕ ꯌꯥꯏ, ꯑꯣꯖꯥ? ꯑꯩ ꯅꯣꯂꯦꯖ ꯋꯤꯟꯗꯣꯒꯤ ꯑꯩꯈꯣꯏꯒꯤ ꯉꯁꯤ ꯅ꯭ꯌꯨꯁ ꯑꯁꯤ ꯇꯥꯕꯤꯔꯤꯕ ꯃꯌꯥꯝ ꯄꯨꯝꯅꯃꯛꯄꯨ ꯑꯩꯅ ꯀꯣꯛ ꯅꯣꯟꯖꯔꯤ꯫ ꯑꯗꯨꯒ ꯉꯁꯤ ꯑꯩꯈꯣꯏꯒꯤ ꯑꯣꯐꯤꯁ ꯅꯤꯡꯁꯤꯡꯕꯤꯔꯤꯕꯁꯨ ꯏꯀꯥꯏ ꯈꯨꯝꯅꯖꯔꯤ꯫ ꯀꯩꯅꯣꯅꯤ, ꯑꯩꯈꯣꯏꯒꯤ ꯃꯥꯡ ꯆꯅꯥ ꯑꯩꯈꯣꯏꯒꯤ ꯌꯥꯝꯅ ꯑꯩꯈꯣꯏꯒꯤ ꯅꯩꯅꯗꯕ ꯌꯥꯗꯕ ꯑꯃꯅꯤ꯫ ꯍꯧꯖꯤꯛ ꯑꯣꯏꯔꯤꯕ ꯐꯤꯕꯝꯁꯤ ꯑꯩꯈꯣꯏꯒꯤ ꯂꯩꯕꯥꯛꯁꯤ ꯑꯩꯈꯣꯏ ꯆꯍꯤ 3.5 ꯐꯥꯅꯤꯡꯆꯤꯠ ꯑꯩꯈꯣꯏꯁꯤ ꯀꯥꯡ ꯈꯣꯡ ꯆꯥꯏꯗꯅ ꯂꯩꯉꯥꯛ ꯃꯄꯨ ꯂꯩꯇꯕꯒ ꯆꯞ ꯃꯥꯟꯅꯗꯅ ꯑꯩꯈꯣꯏ ꯂꯩꯔꯛꯑꯕꯅꯤ꯫ ꯍꯥꯏꯕꯗꯤ ꯑꯩꯈꯣꯏꯒꯤ ꯂꯩꯕꯥꯛꯁꯤꯒꯤ ꯑꯩꯈꯣꯏꯒꯤ ꯃꯅꯤꯄꯨꯔꯒꯤ ꯄ꯭ꯔꯖꯥ ꯃꯤꯌꯥꯝꯁꯤꯡ ꯑꯁꯤꯅ ꯑꯃꯠꯇ ꯑꯣꯏꯅ ꯄꯨꯟꯁꯤꯟꯗꯨꯅ ꯃꯁꯥꯒꯤ ꯃꯔꯝꯗꯝꯁꯤꯗ ꯐ꯭ꯔꯤ ꯃꯨꯚꯃꯦꯟ ꯇꯧꯕ ꯉꯝꯗꯗꯅ ꯑꯩꯈꯣꯏꯒꯤ ꯂꯥꯛꯑꯕꯅꯦꯕ꯫ ꯑꯁꯤꯒꯤ ꯑꯊꯣꯛꯄ ꯐꯤꯕꯝ ꯑꯃꯗ ꯌꯥꯝ ꯋꯥꯅ ꯂꯥꯛꯑꯕꯅꯤ꯫ ꯂꯩꯉꯥꯛ ꯂꯩꯔꯤꯕ ꯂꯩꯉꯥꯛꯁꯤꯡꯅꯁꯨ ꯃꯥꯒꯤ ꯂꯩꯉꯥꯛꯇꯨꯅ ꯃꯥꯒꯤ ꯂꯩꯉꯥꯛ ꯑꯃ ꯑꯣꯏꯕꯒꯤ ꯃꯤꯌꯥꯝꯒꯤ ꯄꯨꯟꯁꯤ, ꯂꯟ ꯊꯨꯝ, ꯂꯣ ꯑꯦꯟ ꯑꯣꯔꯗꯔ ꯉꯥꯛ ꯁꯦꯟꯕ ꯍꯥꯏꯕꯁꯦ ꯃꯁꯤ ꯑꯩꯈꯣꯏꯒꯤ ꯁ꯭ꯇꯦꯠꯀꯤ ꯁꯕꯖꯦꯛꯅꯤ ꯍꯥꯏꯕꯁꯦ ꯑꯩꯈꯣꯏꯒꯤ ꯀꯥꯎꯊꯣꯛꯄꯗꯧꯅ ꯇꯧꯗꯅ ꯂꯩꯔꯕꯅꯦ ꯃꯅꯨꯡꯗꯒꯤ ꯑꯣꯏꯅ꯫ ꯑꯗꯨꯅ ꯍꯧꯖꯤꯛ ꯂꯥꯛꯏꯕ ꯋꯥꯐꯝꯗꯤ ꯑꯩꯈꯣꯏꯒ ꯑꯩꯈꯣꯏꯒꯤ ꯏꯟꯗꯤꯌꯥꯒꯤ ꯃꯦꯟꯂꯦꯟ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡ ꯃꯄꯨꯡ ꯂꯝ ꯑꯩꯈꯣꯏ ꯁꯝꯅꯔꯤꯕꯁꯤ ꯑꯩꯈꯣꯏꯒꯤꯗꯤ ꯅꯦꯁꯅꯦꯜ ꯍꯥꯏꯋꯦ ꯑꯅꯤ ꯂꯩꯔꯕ ꯑꯩꯈꯣꯏꯒꯤ ꯍꯥꯏꯋꯦꯁꯤꯡꯁꯤꯅꯤ꯫ ꯑꯗ ꯍꯥꯏꯋꯦ ꯑꯁꯤ ꯑꯩꯈꯣꯏꯒꯤ ꯀꯩꯅꯣꯒꯤ ꯃꯅꯤꯡ ꯇꯝꯅ ꯑꯩꯈꯣꯏ ꯆꯠꯊꯣꯛ ꯆꯠꯁꯤꯟ ꯇꯧꯕ ꯌꯥꯕꯁꯤ ꯑꯩꯈꯣꯏ ꯐꯪꯗꯗꯅ ꯑꯩꯈꯣꯏ ꯍꯧꯖꯤꯛ ꯂꯩꯔꯕꯅꯦꯕ꯫ ꯑꯗ ꯅꯍꯥꯟ ꯃꯈꯩ ꯑꯩꯈꯣꯏꯒꯤ ꯗ꯭ꯔꯥꯏꯚꯔꯁꯤꯡ, ꯑꯣꯏꯜ ꯇꯦꯡꯀꯔ ꯑꯗꯨ ꯃꯌꯥꯝ ꯄꯨꯝꯅꯃꯛꯁꯤꯗ ꯆꯠꯂꯤꯕ ꯃꯌꯥꯝ ꯄꯨꯝꯅꯃꯛꯁꯤꯁꯨ ꯑꯩꯈꯣꯏꯒꯤ ꯌꯥꯝ ꯋꯥꯅ ꯑꯩꯈꯣꯏꯒꯤ ꯆꯠꯇꯨꯅ ꯍꯥꯏꯔꯤꯕ ꯂꯝꯕꯤꯁꯤꯗ ꯑꯩꯈꯣꯏꯒꯤ ꯇꯦꯔꯣꯔꯤꯁ ꯑꯗꯒꯤ ꯑꯩꯈꯣꯏꯒꯤ ꯒꯦꯡ ꯑꯗꯩ ꯃꯌꯥꯝ ꯄꯨꯝꯅꯃꯛꯁꯤꯅ ꯅꯣꯡꯃꯩ ꯆꯤꯡꯗꯣꯟꯅ ꯇꯧꯔꯀꯥꯟꯗ ꯊꯠ ꯊꯠꯇꯅ ꯑꯩꯈꯣꯏꯒꯤ ꯗ꯭ꯔꯥꯏꯚꯔꯁꯤꯡꯁꯤꯗꯒꯤ ꯅꯝꯗꯅ ꯑꯩꯈꯣꯏꯒꯤ ꯄꯩꯁꯥ ꯂꯧꯕ, ꯄꯩꯁꯥ ꯄꯤꯌꯨ ꯌꯥꯗ꯭ꯔꯒꯅ ꯑꯩꯈꯣꯏꯒꯤ ꯐꯨꯕꯤꯕ, ꯐꯥꯕꯤꯕ, ꯒꯥꯔꯤꯗ ꯅꯣꯡꯃꯩꯅ ꯀꯥꯞꯁꯤꯟꯕ, ꯇꯦꯡꯀꯔꯗ ꯑꯗꯨꯝ ꯀꯥꯞꯁꯤꯟꯕ, ꯃꯩ ꯊꯥꯗꯣꯛꯄ, ꯑꯁꯨꯝꯕ ꯇꯧꯕ ꯊꯕꯛꯁꯦ ꯑꯩꯈꯣꯏꯒꯤ ꯆꯠꯊꯗꯅ ꯂꯥꯛꯑꯕꯅꯦꯕ꯫ ꯑꯗꯨꯝ ꯁꯥꯡꯅ ꯆꯠꯊꯗꯅ ꯂꯥꯛꯄꯁꯦ ꯃꯅꯤꯄꯨꯔꯒꯤ ꯂꯩꯉꯥꯛꯅ ꯉꯁꯤꯐꯥꯎꯗ ꯑꯩꯈꯣꯏ ꯅꯦꯁꯅꯦꯜ ꯍꯥꯏꯋꯦꯁꯤꯗ ꯑꯩꯈꯣꯏ ꯂꯥꯏ ꯁꯥꯔꯤꯕ ꯇꯦꯔꯣꯔꯤꯁꯁꯤꯡ ꯑꯁꯦ ꯑꯩꯈꯣꯏꯒꯤ ꯃꯁꯤ ꯑꯩꯈꯣꯏ ꯀꯟꯇ꯭ꯔꯣꯜ ꯇꯧꯗꯨꯅ ꯑꯥꯏꯟꯒꯤ ꯃꯇꯨꯡ ꯏꯟꯅ ꯃꯣꯏꯁꯦ ꯂꯥꯛꯁꯤꯟꯗꯅ ꯃꯣꯏꯁꯦ ꯉꯝꯗꯅ ꯂꯥꯛꯄꯅꯦꯕ꯫ ꯑꯗꯨꯅ ꯍꯧꯖꯤꯛ ꯌꯦꯡꯉꯨ, ꯏꯝꯐꯥꯜꯒ ꯑꯩꯈꯣꯏ ꯖꯤꯔꯤꯕꯥꯝꯒ ꯅꯦꯁꯅꯦꯜ 37 ꯏꯝꯐꯥꯜ ꯖꯤꯔꯤꯕꯥꯝ ꯂꯝꯕꯤ ꯑꯁꯤꯗ ꯇꯣꯉꯥꯟ ꯇꯣꯉꯥꯟꯕ ꯑꯩꯈꯣꯏꯒꯤ ꯃꯐꯝ ꯑꯩꯈꯣꯏꯒꯤ ꯇꯔꯨꯛꯇ ꯀꯣ, ꯑꯥꯏꯟꯅ ꯌꯥꯗꯕ ꯃꯑꯣꯡꯗ ꯑꯗꯒꯤ ꯃꯣꯏ ꯅꯝꯗꯅ ꯑꯦꯛꯁꯇꯣꯔꯁꯟ ꯇꯧꯗꯅ ꯄꯩꯁꯥ ꯂꯧ ꯍꯥꯏꯕꯁꯦ ꯑꯩꯈꯣꯏꯁꯤ ꯃꯁꯤ ꯑꯣꯏꯜ ꯇꯦꯡꯀꯔ ꯑꯗꯒꯤ LPG tanker, ꯑꯇꯩꯗꯤ ꯃꯌꯥꯝ ꯄꯨꯝꯅꯃꯛꯀꯤꯅ ꯌꯥꯝ ꯁꯦꯡꯅ ꯄꯕ꯭ꯂꯤꯛ ꯗꯣꯃꯦꯟꯗ ꯂꯩꯉꯥꯛꯀꯤ ꯃꯤꯃꯥꯡꯗ ꯂꯣꯏꯅꯃꯛ ꯃꯐꯝꯁꯤꯡ ꯁꯤꯗꯅ ꯂꯧꯏ, ꯁꯤꯗꯅ ꯂꯧꯏ, ꯁꯤꯗ ꯂꯧꯏ ꯍꯥꯏꯅ ꯔꯤꯁꯤꯞꯅꯆꯤꯡꯕ ꯎꯠꯇꯅꯕꯨ ꯇꯥꯛꯑꯕꯅꯦꯕ꯫ ꯑꯗꯣ ꯉꯁꯤ ꯐꯥꯎꯕ ꯂꯩꯉꯥꯛ ꯑꯁꯤꯅ ꯀꯔꯤꯃꯠꯇ ꯃꯗꯨ ꯇꯧꯊꯣꯛꯄ ꯉꯝꯗꯅ ꯂꯩꯔꯦꯕ꯫ ꯑꯗꯨꯗꯒꯤ ꯈꯥꯡꯕ ꯌꯥꯕ ꯈꯥꯡꯉꯦ, ꯃꯣꯏꯒꯤ ꯑꯣꯏꯜ ꯇꯦꯡꯀꯔ, ꯑꯗꯒꯤ ꯑꯣꯏꯔꯤꯕ ꯑꯩꯈꯣꯏ LPG ꯇꯦꯡꯀꯔꯒꯤ ꯃꯣꯏ ꯃꯌꯥꯝ ꯇ꯭ꯔꯥꯟꯁꯄꯣꯔꯠ ꯃꯣꯏ ꯃꯌꯥꯝ ꯈꯥꯡꯉꯦ꯫ ꯈꯥꯡꯕ ꯉꯝꯗꯕꯗꯒꯤ ꯃꯣꯏ ꯁ꯭ꯇꯤꯌꯥꯔꯤꯡ ꯄꯥꯏꯕꯤ ꯈꯣꯡꯖꯪ ꯅꯍꯥꯟꯗꯒꯤ ꯍꯧꯅ ꯃꯣꯏ ꯊꯥꯗꯣꯛꯑꯅꯤ ꯍꯥꯏꯗꯅ ꯃꯅꯤꯄꯨꯔꯒꯤ ꯂꯩꯉꯥꯛꯇ ꯃꯣꯏꯒꯤ ꯆꯦꯔꯣꯜ ꯄꯤꯁꯤꯟꯗꯅ ꯈꯪꯍꯟꯈꯤꯕꯅꯦꯕ꯫ ꯑꯗꯨ ꯃꯁꯤ ꯑꯗꯨ ꯉꯔꯥꯡ ꯊꯦꯡꯕꯁꯨ ꯊꯦꯡꯅ ꯉꯔꯥꯡ ꯑꯩꯈꯣꯏꯒꯤ ꯂꯩꯉꯥꯛꯀ ꯑꯩꯈꯣꯏꯒꯤ ꯋꯥꯔꯤ ꯁꯥꯟꯅꯔꯦ꯫ ꯋꯥꯔꯤ ꯁꯥꯟꯅꯕꯗꯨꯗ ꯂꯩꯉꯥꯛꯅ ꯆꯞ ꯆꯥꯅ ꯑꯩꯈꯣꯏꯒꯤ ꯊꯕꯛꯇꯣ ꯄꯥꯏꯈꯠꯀꯅꯤ ꯍꯥꯏꯕꯒꯤ ꯊꯥꯖꯕ ꯄꯤꯔꯛꯑꯦꯅ ꯍꯥꯏꯕꯅꯦꯕ꯫ ꯑꯗꯣ ꯊꯥꯖꯕ ꯂꯩꯉꯥꯛꯀ ꯋꯥꯔꯤ ꯁꯥꯕ ꯃꯇꯨꯡꯗ ꯊꯣꯛꯂꯛꯄꯗꯒꯤ ꯑꯩꯈꯣꯏꯒꯤ ꯋꯥꯔꯤ ꯁꯥꯟꯅꯕꯤꯔꯕ ꯑꯩꯈꯣꯏꯒꯤ ꯑꯣꯏꯜ ꯇꯦꯡꯀꯔ ꯀꯩ ꯑꯩꯈꯣꯏꯒꯤ ꯇ꯭ꯔꯥꯟꯁꯄꯣꯔꯠ ꯃꯣꯏꯒꯤ ꯂꯨꯆꯤꯡꯕꯁꯤꯅ ꯑꯩꯈꯣꯏ ꯄꯕ꯭ꯂꯤꯛ ꯗꯣꯃꯦꯟ ꯑꯃ